Sophie, ay nangbu amoy siya nga nung siya. Nipa! Oy Nipa! Kaidore mo? Kasi tawdiyada. Haukraba, loy kitra pakat pa. Punsi kilay may ama, wakan sila sumlop to na layri. Ay siya, ngawar sa kibasu ya itaw. Kangde, kauktuwa ay basungamde. Kamay tayo no? Adu wari duwa yung nanong tayo ay di. Fajaba, aremba wari oide itaw. Adugi haidabani. Ado yung nahay di ay na. Miyon nahay tayo. Hoy. Umarom tayo siya. Mitop ni kalaga. Haidab di warambe. Natrane. Tawadabu nang nandun na kalabso. Nang inuway tapo buda ay niya na nungay tiya siya nang nakhangdre nito. Pare, ay jomwan na nang nagtalaro. Iba ni tinarami loy narami abise nang jukok to putam. Iba. Ay timito ni. Ay kang na nang pok to pumina magong kalon. Ay nalaman ni. Kasi nalay. Chalag. Laptokro. Noy pumay ngon dagi laptokro. Aduga, engon da iran viramaga. Nangshu, mashu. Ay ngon dagi laptokki ba diyaro. Taw, yam khangning mataning manatro. Taw! Nubito, ay ni sayam nungay tana college ta satkibani. Langley ng buong tangay piyo ne. Kanada piyo hay no? Mayo fida ne. Oo. Nang nakara mating pangbiro ko. Hoy hoy. Sweden di yahalo ko. Ay, noy hostel mamang dalay tolo. Ay yaroye. Ay na tolay sino nantro. Ay yaba yada bay khangde. Yam tu tolo. Hek tolok traba. Nang na te kem saro. Ay yaroy hebane. Kay nang hay dugo. Kari maram gi tholok toino. Ay khangnade heba. Nang khangna na chiti te lobu ya bro. Nang mun nu pa dun nu siar pa natro. Nang yar pa natro. Hello. Igamcha. Hello. Ay no ngasay name na thoke yadre. Ay na kaukthuk pa da tholak traba natro. Yare. Bas. Ngasidagi bani loinarabane. Kay nang hay dugo. Sethi pinadana imang da torida. Ay loi u hore ne. Ay ngon de lenai natro. Yare. Wa makha tar kano. Nakhon go du taning de ne. Thamoe. Agam chado ngasidi college sakpa ute kaygino. As khangbideda ngarang su yu ngawraga aingonda khanaba yam hobibane. Agam chabu ju thakprane.
ꯖꯨꯅꯤꯌꯔ ꯑꯃ ꯑꯩꯉꯣꯟꯗ ꯄ꯭ꯔꯣꯄꯣꯁ ꯇꯧꯕꯅꯦ ꯑꯗꯣ ꯃꯥꯅ ꯈꯪꯕꯤꯕ ꯃꯥꯟꯈ꯭ꯔꯦ ꯑꯩꯉꯣꯟꯗ ꯄꯨꯡꯁꯥꯎꯗ ꯁꯥꯎꯋꯦ ꯀꯩꯒꯤꯅꯣ ꯈꯪꯗꯦ ꯅꯪꯉꯣꯟꯗ ꯄ꯭ꯔꯄꯣꯁ ꯇꯧꯋꯦ ꯍꯥꯏꯁꯦ ꯀꯅꯥꯅꯣ ꯀꯩ ꯍꯥꯏꯕꯅꯣ ꯃꯃꯤꯡꯗꯣ ꯊꯣꯏꯕꯤ ꯁꯤꯃꯔꯌꯨꯟꯗꯣ ꯈꯪꯗ꯭ꯔꯣ ꯃꯥꯌꯣꯐꯤ ꯑꯝꯇ ꯉꯥꯏꯕꯤꯌꯣꯅꯦ ꯀꯩ ꯍꯥꯏꯒꯗꯕꯅꯣ ꯑꯩꯅ ꯍꯥꯏꯕꯗꯣ ꯀꯃꯥꯏꯅ ꯇꯧꯁꯦ ꯍꯥꯏꯕꯅꯣ ꯑꯁ ꯁ꯭ꯇꯗꯤꯗ ꯄꯨꯛꯅꯤꯡ ꯂꯨꯞꯈ꯭ꯔꯣꯅꯦ ꯑꯩ ꯁꯤꯗ ꯂꯥꯏꯔꯤꯛ ꯇꯝꯕꯤꯕ ꯂꯥꯛꯄꯅꯦ ꯅꯨꯄꯥ ꯀꯣꯏꯕ ꯅꯨꯡꯁꯤꯕ ꯇꯝꯕꯤꯕ ꯂꯥꯛꯄ ꯅꯠꯇꯦ ꯊꯣꯏꯕꯤ ꯆꯠꯁꯦ ꯂꯥꯛꯑꯣ ꯑꯝꯇ ꯉꯥꯏꯈꯣꯅꯦ ꯑꯁ ꯊꯥꯗꯣꯛꯈ꯭ꯔꯣꯅꯦ ꯁꯤ ꯂꯝꯕꯤꯅꯦ ꯃꯤꯅ ꯑꯉꯥꯎꯕ ꯃꯥꯅꯤꯅꯦ ꯁꯤꯃꯔꯌꯨꯟ ꯅꯨꯄꯤꯗ ꯄ꯭ꯔꯄꯣꯁ ꯇꯧꯕꯁꯦ ꯑꯗꯨꯃꯥꯏꯅ ꯇꯧꯕ ꯍꯧꯅꯗꯦ ꯅꯝꯍꯥꯗꯅ ꯃꯤꯒꯤ ꯅꯨꯡꯁꯤꯕ ꯃꯨꯟꯒꯗꯕꯁꯨ ꯅꯠꯇꯦ ꯐꯅ ꯅꯪꯅ ꯃꯤꯒꯤ ꯊꯃꯣꯏ ꯅꯝꯍꯥꯗꯅ ꯂꯧꯈꯤꯕꯗꯤ ꯌꯥꯏ ꯅꯨꯄꯤꯗꯣ ꯅꯪꯅ ꯅꯝꯍꯥꯗꯅ ꯂꯧꯔꯒ ꯅꯨꯡꯁꯤꯕ ꯃꯆꯦꯠ ꯑꯃ ꯄꯣꯛꯂꯛꯀꯅꯤꯁꯦ ꯈꯜꯂꯨꯅꯨ ꯑꯦ ꯅꯪꯉꯣꯟꯗ ꯅꯠꯇꯦꯅꯦ ꯃꯉꯣꯟꯗ ꯍꯥꯏꯕꯅꯦ ꯑꯣꯏ ꯅꯪꯕꯨ ꯑꯉꯥꯎꯕ꯭ꯔꯣ ꯉꯥꯎꯒꯗꯣꯏꯅꯦ ꯍꯥꯏꯔꯤꯕ ꯃꯌꯥꯝꯁꯦ ꯅꯪ ꯋꯥꯈꯜ ꯇꯥꯗꯕ꯭ꯔꯣ ꯑꯩꯈꯣꯏ ꯂꯥꯛꯏꯁꯦ ꯀꯣꯂꯦꯖ ꯗ꯭ꯔꯦꯁꯁꯤꯗꯅꯤꯅꯦ ꯍꯣꯁꯇꯦꯜꯗ ꯁꯣꯏ ꯂꯩꯔꯝꯅꯤ ꯑꯩꯅ ꯆꯠꯂꯤꯁꯦ ꯆꯨꯝꯃꯕꯅꯤ ꯁꯤ ꯇꯣꯝꯕꯨ ꯅꯠꯇ꯭ꯔꯣ ꯑꯩꯅ ꯃꯁꯤꯗꯩ ꯄꯨꯕꯤꯕꯗ ꯅꯪ ꯀꯤꯅꯥꯅ ꯊꯤꯡꯒꯗꯕ꯭ꯔꯅꯦ ꯑꯩꯅ ꯅꯪ ꯀꯔꯤꯑꯣꯏ ꯊꯤꯡꯒꯗꯕ꯭ꯔꯅꯦ ꯃꯥꯒꯤ ꯅꯨꯄꯥ ꯑꯣꯏꯕꯒꯤ ꯀꯩꯒꯤꯔ ꯑꯗꯨꯝ ꯇꯧꯕꯗꯣ ꯅꯨꯄꯤꯒꯤ ꯗꯨꯛ ꯌꯥꯝꯅ ꯊꯧꯅꯥ ꯎꯠꯄꯗꯣ ꯀꯩꯒꯤꯔꯅꯦ ꯂꯝꯕꯤ ꯀꯛꯅꯤꯡꯗ꯭ꯔꯗꯤꯅꯦ ꯈꯣꯡꯐꯝꯗꯣ ꯍꯣꯟꯗꯣꯛꯀꯣ ꯊꯥꯗꯣꯛꯑꯣ ꯃꯣꯠꯀꯅꯤ ꯑꯦ ꯃꯤ ꯐꯨꯅꯔꯦ ꯑꯩꯒ ꯁꯣꯏꯔꯦ ꯑꯗꯨꯃꯥꯏꯅ ꯇꯧꯔꯗꯤ ꯁꯣꯏꯔꯦ ꯑꯁ ꯀꯩ ꯇꯧꯔꯤꯁꯤꯕꯣ ꯑꯁ ꯅꯦꯛꯁ ꯇꯥꯏꯝ ꯈꯪꯒꯅꯤ ꯅꯪ 이봉원 낭수 짝크로 누피 ngạc lấy bộ hostel니 mina uraga nungaite 낭수 phajana chalo ꯇꯥꯎ ꯅꯪ ꯃꯥꯏ ꯒꯥꯔꯤꯁꯦ ꯊꯧꯈ꯭ꯔꯣ ꯑꯩ ꯃꯥꯒ ꯂꯥꯛꯃꯤꯟꯅꯔꯒꯦ ꯇꯥꯎ ꯂꯥꯛꯁꯦ ꯍꯣꯏ ꯇꯥꯎ ꯀꯩꯅꯣ ꯍꯥꯏꯁꯤꯕꯣ ꯕ꯭ꯂꯣꯛꯀ ꯊꯝꯃꯤꯖꯥꯠꯂꯣ ꯁꯨꯃꯥꯏꯅ ꯁꯨꯝ ꯄꯥꯎ ꯐꯥꯎꯅꯈꯤꯗ꯭ꯔꯦ ꯏꯇꯥꯎ ꯐꯔꯦ ꯅꯤꯄꯥ ꯀꯩꯝ ꯈꯜꯂꯨꯅꯨ ꯅꯪ ꯅꯠꯇ ꯂꯥꯜꯂꯨꯅꯨ ꯑꯩꯁꯨ ꯆꯧꯈꯤꯒꯦ ꯍꯣꯔꯦꯟ ꯉꯟꯇ ꯂꯥꯛꯀꯦ ꯑꯩꯒ ꯖꯣꯏ ꯆꯠꯂꯦꯀꯣ ꯑꯩꯒ ꯁꯔꯖꯨ ꯀꯩ ꯍꯤꯟꯖꯥꯡ ꯊꯣꯡꯉꯤꯅꯣ ꯍꯥꯎꯗꯧ ꯃꯥꯜꯂꯤꯀꯣ ꯅꯣꯏ ꯁꯤꯃꯥꯕ ꯆꯥꯔꯝꯗꯥꯏ ꯊꯥꯛꯑꯝꯗꯥꯏ ꯂꯥꯛꯄ ꯑꯣꯏꯅ ꯇꯧꯔꯅ ꯑꯩꯈꯣꯏꯗꯤ ꯁꯤ ꯉꯥꯛꯇꯅꯤ ꯀꯩꯅꯣ ꯑꯗꯣ ꯀꯩ ꯂꯩꯔꯒꯦ ꯅꯣꯏꯅ ꯑꯌꯥꯝꯕ ꯑꯂꯨ ꯃꯥꯟꯕꯗꯨꯅ ꯐꯣꯟ ꯐꯥꯖꯤꯟꯈ꯭ꯔꯕꯣ ꯐꯥꯖꯟꯈꯔꯦ ꯅꯍꯥꯟ ꯋꯥꯔꯤ ꯁꯥꯔꯤꯀꯥꯟꯗ ꯇꯨꯡꯂꯣꯝꯗꯒꯤ ꯂꯧꯁꯟꯈ꯭ꯔꯤꯅꯤꯅꯦ ꯂꯧꯁꯟꯈꯔꯦ ꯃꯨꯟꯈꯔꯦ ꯑꯗꯣ ꯏꯕꯦꯝꯃ ꯆꯦꯞꯅ ꯌꯦꯡꯕ ꯃꯤꯠꯌꯦꯡꯗꯨꯗꯤ ꯀꯤꯕ ꯑꯃ ꯌꯥꯎꯏ ꯁꯦ ꯇꯧꯖꯔꯣ ꯀꯩꯅꯣ ꯐꯣꯟꯒ ꯄꯤꯁꯜꯂꯛꯏꯁꯤꯅ ꯍꯦ ꯅꯣꯠꯕꯨꯛ ꯂꯧꯕ ꯂꯥꯛꯄꯅꯦ ꯑꯗꯨꯗꯤ ꯑꯩ ꯅꯣꯠꯕꯨꯛ ꯂꯧꯒꯦꯀꯣ ꯁꯦ ꯑꯗꯨꯗꯤ ꯑꯩꯈꯣꯏ ꯆꯠꯂꯒꯦꯀꯣ ꯌꯥꯝ ꯄꯤꯖꯅꯤꯡꯗ꯭ꯔꯕ ꯅꯠꯇ꯭ꯔꯣ ꯆꯠꯂꯦ ꯑꯗꯣ ꯀꯥꯡꯒꯤ ꯈꯦꯆꯤ ꯆꯥꯕ ꯊꯣꯛꯂꯛꯑꯣꯏꯗ꯭ꯔꯣ ꯇꯣꯝꯄꯣꯛ ꯑꯔꯤꯕꯝꯗꯨꯗ ꯄꯥꯎ ꯍꯥꯏꯈ꯭ꯔꯣ ꯐꯖꯕ ꯁꯥꯕꯗꯨꯗ ꯍꯥꯏꯈ꯭ꯔꯣꯀꯣ ꯑꯗꯨꯗꯤ ꯍꯣꯏ
ꯉꯥꯏꯔꯣ ꯐꯦ ꯑꯩ ꯅꯪꯕꯨ ꯊꯃꯣꯏ ꯁꯦꯡꯅ ꯅꯨꯡꯁꯤꯌꯦ ꯅꯪꯕꯨ ꯑꯩꯅ ꯅꯨꯡꯁꯤꯕ ꯅꯥꯏꯇꯣꯝ ꯃꯤꯗꯣꯝ ꯅꯨꯡꯁꯤꯕꯒꯤ ꯃꯤꯗꯣꯝ ꯋꯥꯖꯕ ꯀꯅꯥꯅ ꯈꯪꯕꯤꯅꯤ ꯑꯩꯒꯤ ꯑꯋꯥꯕ ꯑꯩꯒꯤ ꯅꯨꯡꯁꯤꯕꯁꯦ ꯃꯇꯝ ꯆꯨꯞꯄꯗ ꯑꯗꯨꯃꯛ ꯎꯔꯔꯣꯏꯗ꯭ꯔꯥ ꯏꯒꯥꯝꯆꯥ ꯀꯩꯅꯣ ꯁ꯭ꯋꯥꯏꯗ ꯁꯦꯞ ꯃꯨꯠꯇꯧ ꯂꯩꯔꯝꯃꯤꯁꯤꯅ ꯀꯩꯁꯨ ꯇꯧꯗꯦ ꯃꯤꯠꯇ ꯇꯤꯟꯖꯪꯒꯤꯕ ꯑꯦ ꯀꯗꯥꯏꯅ ꯌꯦꯡꯕꯤꯒꯦꯅꯦ ꯁꯦ ꯌꯦꯡꯕꯤꯒꯦ ꯌꯥꯔꯅꯤ ꯑꯣ ꯌꯥꯝ ꯅꯨꯡꯉꯥꯏꯇ꯭ꯔꯒꯅ ꯁꯤꯗ ꯏꯁꯤꯡ ꯂꯩꯕꯅꯤ ꯆꯥꯝꯊꯣꯛ ꯑꯗꯣ ꯂꯥꯛꯑꯣ ꯃꯥꯝꯇꯣꯞꯇ ꯈꯦꯆꯤꯅ ꯉꯥꯏꯔꯝꯃꯅꯤ ꯂꯥꯛꯑꯣ ꯆꯠꯁꯤ ꯂꯥꯛꯑꯣ ꯀꯩꯗꯧꯔꯒꯦ? ꯀꯩꯁꯨ ꯇꯧꯗꯦꯗ ꯁꯝꯁꯨ ꯌꯥꯝ ꯁꯥꯡꯉꯦ. ꯍꯌꯦꯡ ꯇꯦꯁ ꯂꯩꯕꯅꯦ. ꯑꯆꯥꯄꯣꯠ ꯆꯥꯊꯣꯛꯎꯔꯁꯤ ꯂꯥꯛꯑꯣ. ꯍꯣꯏ. ꯍꯜꯂꯣ? ꯑꯩꯒꯝꯆꯥ? ꯇꯥꯕ꯭ꯔꯣ ꯅꯨꯡꯁꯤꯕꯤ? ꯀꯩꯗꯧꯔꯤꯒꯦ ꯍꯧꯖꯤꯛꯄꯣ? ꯑꯩ ꯀꯣꯂꯦꯖ ꯆꯠꯀꯦ ꯇꯧꯔꯤꯌꯦ. ꯉꯥꯏꯈꯣꯏ ꯋꯥꯔꯤ ꯉꯥꯛ ꯁꯥꯟꯅꯕꯁꯤꯗ. ꯀꯩ ꯋꯥꯔꯤ ꯑꯃꯨꯛ ꯁꯥꯗꯣꯏꯅꯣ? ꯀꯣꯂꯦꯖꯇ ꯑꯗꯨꯝ ꯁꯥꯔꯁꯨ ꯌꯥꯕꯗꯣ. ꯅꯠꯇ꯭ꯔꯒꯅ ꯑꯩ ꯅꯨꯡꯁꯤꯗꯣ ꯍꯥꯏꯔꯝꯃꯨ. ꯅꯨꯡꯁꯤꯌꯦ, ꯃꯌꯥꯝ ꯅꯨꯡꯁꯤ. ꯌꯥꯔꯕ? ꯑꯁ ꯄꯦꯜꯂꯦ ꯊꯃꯣꯏꯁꯦ. ꯉꯥꯎꯔꯦ. ꯊꯝꯃꯒꯦꯀꯣ. I love you. ꯀꯣꯂꯦꯖ ꯂꯣꯏꯁꯜꯂꯨꯔꯒꯦ. ꯊꯝꯃꯦ. ꯑꯦ, ꯀꯩꯗꯧꯔꯤꯕ? ꯂꯣꯏꯁꯟꯗ꯭ꯔꯤꯕꯣ? ꯂꯣꯏꯁꯤꯜꯂꯅꯤ. ꯁꯔꯖꯨꯗꯤ ꯂꯣꯏꯁꯟꯈ꯭ꯔꯕꯣ? ꯂꯣꯏꯁꯤꯜꯂꯨꯔꯣꯗꯅ. ꯁꯔꯖꯨꯁꯨ ꯍꯥꯏꯔꯝꯃꯣꯀꯣ ꯑꯗꯨꯗꯤ. ꯍꯣꯏ. ꯀꯥꯏꯗ ꯂꯩꯈ꯭ꯔꯖꯥꯠꯅꯣ? ꯃꯅꯨꯡꯗ ꯂꯩꯕꯁꯨ ꯎꯗꯦ. ꯑꯥꯗ ꯅꯨꯄꯥ ꯑꯃ ꯂꯥꯛꯑꯦ ꯍꯪꯁꯤ. ꯑꯣꯏ, ꯀꯩꯅꯣꯝꯇ ꯍꯪꯒꯦ. ꯀ꯭ꯔꯤ ꯋꯥꯅꯣ? ꯍꯪꯉꯨ ꯀꯩꯗꯧꯔꯒꯦ? ꯁꯨꯃꯥꯏꯅ ꯇꯧꯕꯅꯤ. ꯅꯨꯄꯤ ꯃꯆꯥ ꯁꯥꯏꯃꯨꯛ ꯋꯥꯡꯕ, ꯃꯤ ꯈꯔ ꯉꯧꯕ, ꯔꯥꯁꯤ ꯌꯥꯝ ꯂꯩꯕ ꯅꯨꯄꯤ ꯑꯃ ꯎꯈꯤꯕ꯭ꯔꯥ ꯕ꯭ꯔꯗꯔ? ꯀ꯭ꯔꯤꯅꯣ? ꯀꯅꯥꯅꯣ? ꯀ꯭ꯔꯤ ꯃꯤꯡ ꯀꯧꯕ꯭ꯔꯥ? ꯃꯃꯤꯡꯗꯨꯕꯨꯗꯤ ꯌꯥꯝ ꯐꯖꯕꯅꯦ. ꯁꯔꯖꯨ ꯀꯧꯕꯅꯦ. ꯃꯣꯏ ꯇꯤꯝꯗꯤ ꯂꯥꯛꯇꯧ ꯋꯥꯠꯂꯤ. ꯃꯥꯅꯒ ꯁꯦꯟꯅꯔꯤ ꯃꯥꯅ. ꯆꯠꯄꯤꯒꯦꯀꯣ. ꯁꯛꯁꯤꯒ. ꯌꯥꯔꯦ ꯆꯠꯂꯣ. ꯅꯨꯄꯥꯅ ꯌꯥꯝ ꯁꯦꯟꯅꯕ ꯅꯨꯄꯤꯅꯤꯅꯦ. ꯌꯥꯔꯣꯏ ꯅꯪꯗꯤ ꯇꯣꯛꯑꯅꯤ. ꯉꯁꯤꯒꯤ ꯃꯨꯠꯁꯦ ꯏꯁꯥꯒꯤ ꯃꯨꯠꯇ ꯈꯣꯡꯄꯥꯛꯅ ꯀꯥꯎꯁꯟꯖꯩꯗꯨꯅꯤ. ꯈꯔꯁꯨ ꯀꯥꯎꯕ ꯇꯥꯕꯅꯤ ꯏꯇꯥꯎ. ꯌꯥꯔꯦ ꯆꯠꯁꯤ ꯂꯥꯎ. ꯌꯥꯔꯣꯏ. ꯍꯥꯏꯐꯦꯠ ꯑꯃ ꯆꯠꯂꯁꯤ. ꯀ꯭ꯂꯥꯁꯁꯨ ꯋꯥꯠꯂꯤꯕꯅꯤꯅ. ꯅꯪꯒꯤꯗꯨꯗꯤ ꯔꯦꯗꯤꯑꯣ ꯁ꯭ꯇꯦꯁꯟꯗ ꯏꯁꯩ ꯈꯜꯂꯝꯃꯒ ꯔꯦꯗꯤꯑꯣ ꯕꯦꯇ꯭ꯔꯤ ꯂꯣꯏ ꯍꯥꯏꯕꯅꯤꯅꯦ. ꯌꯥꯔꯦ ꯂꯥꯎ ꯆꯠꯁꯤ ꯂꯥꯎ. ꯁꯔꯖꯨ ꯅꯠꯇ꯭ꯔꯣ ꯁꯤꯕꯣ? ꯑꯥꯗ ꯁꯔꯖꯨꯒꯤ ꯀ꯭ꯂꯣꯟ ꯑꯃ ꯂꯩ. ꯃꯣꯏꯗꯤ ꯅꯨꯄꯤꯅꯤꯅ ꯈꯪꯉꯝꯅꯤ. ꯍꯥꯏꯐꯦꯠ ꯌꯦꯡꯁꯤ ꯂꯥꯎ. ꯑꯣꯏꯔꯣꯏ ꯄꯥꯔꯣꯏꯗꯕꯗ ꯅꯪꯅ ꯀ꯭ꯂꯥꯁ ꯂꯩꯍꯧꯕꯅꯤ. ꯆꯪꯉꯁꯤ ꯂꯥꯎ. ꯁꯔꯖꯨꯅꯤꯅꯦ. ꯅꯪ ꯁꯤꯗ ꯉꯥꯛꯇ ꯂꯩꯔꯝꯃꯨ. ꯂꯥꯛꯀꯦ ꯍꯥꯏꯔꯣ? ꯌꯥꯔꯦꯗ. ꯃꯤ ꯅꯨꯡꯁꯤ ꯋꯥꯔꯤ ꯁꯥꯟꯅꯕꯗ ꯅꯨꯡꯉꯥꯏꯔꯣꯏ. ꯑꯗꯣ ꯏꯕꯥꯅꯤ ꯈꯪꯅꯩꯁꯦ ꯀꯅꯥꯝꯇꯗ ꯍꯥꯏꯗꯣꯛꯀꯅꯨꯀꯣ. ꯌꯥꯔꯦꯍꯦ, ꯄꯛꯇ꯭ꯔꯦ ꯅꯪꯁꯨ. ꯅꯪꯅ ꯋꯥ ꯂꯥꯎꯔꯗꯤ ꯅꯨꯄꯥ ꯑꯣꯏꯕ ꯏꯖꯠ ꯂꯣꯏꯔꯦ. ꯌꯥꯔꯦ ꯆꯪꯉꯣ ꯌꯥꯔꯦ. ꯑꯩ ꯉꯥꯏꯍꯥꯛ ꯂꯥꯏꯔꯤꯛ ꯄꯥꯍꯧꯒꯦ. ꯍꯣꯏ. ꯀꯥꯞꯊꯣꯛꯎꯔꯣ. ꯀꯩꯗꯧꯔꯒꯦ? ꯎꯪꯉ ꯂꯩꯔꯤꯁꯤꯅ. ꯊꯋꯥꯏ ꯅꯨꯡꯉꯥꯏꯇ꯭ꯔꯗꯤ ꯑꯩꯉꯣꯟꯗ ꯀꯣꯟ ꯇꯧꯔꯛꯎ ꯌꯥꯗ꯭ꯔꯣ? ꯀꯩꯅꯣ? ꯑꯩꯉꯣꯟꯗꯒ ꯋꯥꯀꯥꯁꯦ ꯑꯝꯇ ꯍꯥꯏꯅꯤꯡꯗ꯭ꯔꯕꯣ? ꯀꯩꯁꯨ ꯇꯧꯗꯦ. ꯀꯩꯗꯧꯔꯒꯦ? ꯍꯛꯆꯥꯡꯁꯦ ꯀꯌꯥ ꯉꯝꯗꯦ. ꯑꯗꯨꯒꯤꯅꯦ. ꯅꯁꯥ ꯉꯝꯗ꯭ꯔꯗꯤ ꯀꯣꯂꯦꯖꯇꯣ ꯂꯥꯛꯀꯅꯨ ꯌꯥꯗ꯭ꯔꯣ? ꯑꯁ ꯌꯥꯔꯦꯗ. ꯀꯣꯛꯁꯦ ꯌꯥꯝ ꯆꯤꯛꯑꯦ. ꯇꯣꯛꯑꯣ.
Horen kon taro. Hostel yoga. Ko darling. ꯁꯔꯖꯨꯗꯤ ꯑꯥ ꯂꯩꯔꯦ. ꯑꯩꯈꯣꯏꯅ ꯍꯣꯁꯇꯦꯜꯗ ꯊꯤꯔꯒ ꯁꯤꯗꯒ ꯅꯨꯡꯉꯥꯏꯅ ꯂꯩꯔꯝꯃꯦ. ꯍꯨꯔꯥꯟꯕꯤꯌꯥ ꯀꯩꯅꯣ ꯆꯠꯂꯦ ꯍꯥꯏꯔꯝꯗꯤꯗꯨꯅ ꯗꯦꯠ ꯂꯩꯔꯗꯤ ꯅꯇꯣꯟ ꯆꯠꯅꯕ꯭ꯔꯕ? ꯀꯩꯗꯧꯔꯒꯦꯕ ꯅꯇꯣꯝꯗꯒ ꯆꯠꯂꯝꯃꯤꯁꯤꯕꯣ? ꯌꯨꯝꯗꯒꯤ ꯄꯣꯠ ꯈꯔ ꯂꯧꯔꯨꯕ ꯑꯗ ꯍꯥꯏꯔꯝꯗ꯭ꯔꯕ. mayumda hinjang hawa thongmane adu bijaningdabagi adugi khangabra ꯅꯪꯗꯤ ꯌꯥꯝ ꯈꯪꯉꯤꯅ ꯅꯪꯒ ꯆꯠꯃꯤꯟꯅꯔꯨꯏꯔꯣ? kana haidau manbro Chaminade. Ado. ai class lewe ai chalugi ꯍꯣꯏ. ꯑꯗꯣ ꯁꯇꯔꯗꯦꯗ ꯌꯨꯝ ꯆꯠꯅꯤ ꯍꯥꯏꯔꯒ ꯉꯁꯤꯗꯣ ꯑꯃꯨꯛ ꯆꯠꯂꯤꯁꯦ ꯀꯩꯒꯤꯅꯣ? ꯋꯥꯈꯜꯁꯦ ꯌꯥꯝ ꯅꯨꯡꯉꯥꯏꯇꯦ. ꯀꯣꯛꯁꯨ ꯌꯥꯝ ꯆꯤꯛꯑꯦ. ꯁꯇꯔꯗꯦꯗꯨꯗꯤ ꯂꯥꯏ ꯈꯣꯏꯔꯝꯕꯒꯤꯅꯦ. ꯁꯟꯗꯦꯁꯨ ꯌꯨꯝꯗ ꯑꯗꯨꯝ ꯂꯩꯔꯅꯤ. ꯈꯪꯗ꯭ꯔꯦꯗ. ꯍꯣꯁꯇꯦꯜꯗꯒ ꯑꯝꯇ ꯂꯩꯅꯤꯡꯗ꯭ꯔꯦ. ꯀꯔꯤꯔꯥ? ꯀꯩ ꯅꯨꯡꯉꯥꯏꯇꯕ ꯂꯩꯒꯦ ꯍꯥꯏꯔꯣ? ꯂꯥꯛꯑ ꯆꯪꯉꯁꯤ. ꯀ꯭ꯂꯥꯁꯀꯤ ꯄꯨꯡꯁꯨ ꯇꯥꯔꯛꯑꯅꯤ. ꯁꯔꯖꯨ ꯁꯦ ꯍꯜꯂꯣ? ꯊꯣꯏꯕꯤ, ꯆꯠꯁꯤ ꯂꯥꯛꯑꯣ. ꯍꯜꯂꯣ? tabro ꯇꯥꯏꯌꯦ. kedoramino ꯁꯨꯝ ꯐꯝꯃꯝꯕ. ado kaigino nasai nathanda laide yumda chatte ju ka kedaroge ꯀꯩꯁꯨꯝ ꯇꯧꯗꯦꯗ. mayophiga tompokadi khangnagare kamai tawjeba ꯉꯁꯥꯏ ꯑꯩ ꯒꯥꯟꯆꯥ ꯀꯣꯂꯦꯖ ꯂꯥꯛꯄ꯭ꯔꯣ? lai ado noi phone pung kya painai na mayophi paikhaleba ꯅꯣꯡꯃ ꯄꯥꯏꯅꯕꯅꯦ. ꯌꯨꯝꯒꯤ ꯀꯣꯜ ꯂꯥꯛꯑꯗꯤ ꯑꯗꯨꯝ ꯄꯥꯏꯅꯩꯗ. oh yam kale noi friendships ado college lakpa dai dum pairu ko kon tro ke ba college to wai sabje mi am yenge ba ko ꯍꯜꯂꯣ? kedaroge ꯃꯌꯣꯐꯤꯒꯤ ꯀꯣꯜ ꯂꯥꯛꯑꯦ. ꯊꯝꯃꯒꯦ. tumpok natro ꯃꯥꯅꯦ. ꯊꯝꯃꯦꯀꯣ ꯑꯗꯨꯗꯤ. 오짜 이찬우피 아묵도 운나게네 오자 yani ꯀꯧꯊꯣꯛꯆꯔꯛꯀꯦ. mayophi pabung la in tholone. ꯍꯣꯏ ꯃꯦꯝ. ngakta ngaibiro ai isingse asibokto thangjarugi. 아니 에이 이찬우피 ꯃꯥꯌꯣꯐꯤ ꯀꯥꯏ ꯆꯠꯈ꯭ꯔꯒꯦ? ꯃꯣꯏ ꯃꯄꯥ ꯂꯥꯛꯑꯦꯅ ꯊꯣꯛꯈꯤꯕꯅꯤ. 에이 이찬우피 아빠수 쩔러기 ꯕꯥ ꯊꯤꯟꯗꯣꯛꯀꯦ. 에이 아짜누피 아바디 거위네 아짜기 아바나 레이브네 에이 세 에이 아짜누피 아바기디 난 각드니고 낭나 띠나바 낭나 로이나바 싱도 마나 트라이브니 마나 미테이니 낭 카이바 떠우고노고 마코이나 메이테이 오르바수 낭나 트라이브엔 오르바수 트라이브 오르바수 또 ꯅꯪ ꯐꯖꯅ ꯂꯣꯏꯅꯕ ꯇꯧꯋꯣꯀꯣ. ꯍꯣꯏ ꯕꯥ. ꯑꯩ ꯁꯔꯖꯨꯗꯤ ꯊꯣꯛꯂꯛꯇꯦꯅ. ꯑꯕꯥ ꯀꯨꯏꯅ ꯂꯩꯕ ꯌꯥꯔꯣꯏ ꯍꯥꯏꯕꯗꯨꯗ ꯏꯊꯟꯗ ꯑꯗꯨꯝ ꯊꯣꯛꯂꯛꯑꯕ. ꯑꯣ
Horen larit pabada punna thakminnaro ko. ꯍꯣꯏ ꯑꯕꯥ ꯑꯩꯁꯨ ꯅꯤꯡꯊꯤꯖꯅ ꯂꯩꯒꯦ ꯑꯕꯥꯁꯨ ꯐꯖꯅ ꯂꯩꯌꯣ Oi, chanupi. Aba su thenge. Bas amuk phangaroi chatlage ko. ꯍꯣꯏ ꯑꯕꯥ ꯊꯤꯟꯗꯣꯛꯀꯦ ꯂꯥꯛꯑꯣ ꯁꯤꯕꯨ ꯀꯅꯥꯅ ꯄꯥꯅꯩꯒꯦ ꯑꯁ ꯌꯥꯝ ꯁꯥꯡꯕꯁꯤꯕꯨ ꯄꯥꯅꯤꯡꯗꯦꯗ ꯃꯨꯠꯀꯁꯦ ꯂꯣꯏ ꯑꯣꯐ ꯑꯣꯏꯍꯜꯂꯦꯕ ꯑꯗꯣ ꯉꯁꯥꯏꯒꯤ ꯀꯨꯆꯨ ꯃꯨꯕ ꯕꯨꯂꯦꯠ ꯊꯧꯕꯗꯣ ꯐꯖꯗ꯭ꯔꯣ ꯐꯖꯩ ꯐꯖꯩ ꯃꯨꯁꯇꯐꯥ ꯃꯥꯜ ꯄꯣꯠꯇꯣ ꯁꯔꯖꯨ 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 ꯁꯦ ꯑꯕꯥꯅ ꯄꯤꯔꯝꯕꯅꯦ ꯌꯥꯔꯅꯤꯗ ꯑꯩ ꯈꯅꯥ ꯌꯥꯝ ꯅꯨꯡꯉꯥꯏꯇꯦ ꯊꯛꯆꯜꯂꯔꯣꯏꯒꯦ ꯁꯦ ꯅꯕꯥꯅꯤ ꯊꯛꯑꯣ ꯅꯣꯏ ꯊꯛꯑꯝꯃꯨꯀꯣ ꯑꯩ ꯃꯊꯛ ꯀꯥꯎꯒꯦ ꯁꯤꯕꯨ ꯀꯅꯥꯅ ꯄꯥꯅꯩꯒꯦ ꯑꯁ ꯌꯥꯝ ꯁꯥꯡꯕꯁꯤꯕꯨ ꯄꯥꯅꯤꯡꯗꯦꯗ ꯃꯨꯠꯀꯁꯦ ꯂꯣꯏ ꯑꯣꯐ ꯑꯣꯏꯍꯜꯂꯦꯕ ꯑꯗꯣ ꯉꯁꯥꯏꯒꯤ ꯀꯨꯆꯨ ꯃꯨꯕ ꯕꯨꯂꯦꯠ ꯊꯧꯕꯗꯣ ꯐꯖꯗ꯭ꯔꯣ ꯐꯖꯩ ꯐꯖꯩ ꯃꯨꯁꯇꯐꯥ ꯃꯥꯜ ꯄꯣꯠꯇꯣ ꯁꯔꯖꯨ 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 ꯁꯦ ꯑꯕꯥꯅ ꯄꯤꯔꯝꯕꯅꯦ ꯌꯥꯔꯅꯤꯗ ꯑꯩ ꯈꯅꯥ ꯌꯥꯝ ꯅꯨꯡꯉꯥꯏꯇꯦ ꯊꯛꯆꯜꯂꯔꯣꯏꯒꯦ ꯁꯦ ꯅꯕꯥꯅꯤ ꯊꯛꯑꯣ ꯅꯣꯏ ꯊꯛꯑꯝꯃꯨꯀꯣ ꯑꯩ ꯃꯊꯛ ꯀꯥꯎꯒꯦ ꯅꯨꯄꯥꯗꯨꯒ ꯅꯪꯒ ꯈꯪꯅꯔꯕ ꯅꯠꯇ꯭ꯔꯣ? ꯀꯩꯅꯣ ꯅꯪ ꯉꯥꯡꯉꯤꯗꯨꯕꯣ ꯃꯤꯅ ꯁꯤꯗꯤ ꯄꯤꯔꯒ ꯅꯪꯒ ꯂꯣꯏꯗꯣ ꯈꯪꯅꯕꯒꯤ ꯅꯠꯇ꯭ꯔꯣ? ꯁꯖꯨ ꯆꯥꯛ ꯆꯥꯛꯄ꯭ꯔꯣ ꯅꯊꯟꯇ ꯂꯩꯕ ꯌꯥꯝ ꯄꯥꯝꯕꯩ ꯋꯥꯔꯣ ꯅꯠꯇꯦꯗ ꯑꯗꯨꯗꯤ ꯀꯩꯒꯤ ꯑꯩꯅ ꯍꯦꯟꯖꯟꯅ ꯈꯟꯕ ꯑꯃ ꯂꯩꯕ ꯃꯤꯗꯨꯅꯗꯤ ꯀꯩꯝꯇ ꯂꯥꯟꯗꯕ ꯏꯊꯟꯇ ꯂꯩꯕ ꯌꯥꯝ ꯄꯥꯝꯕ ꯂꯥꯞꯊꯣꯛꯅꯤꯡꯉꯤ ꯇꯣ ꯃꯔꯨꯞꯇꯒꯤ ꯍꯦꯟꯕ ꯑꯝꯇ ꯂꯩꯇꯕꯅꯤꯀꯣ ꯁꯔꯖꯨ ꯁꯦ ꯑꯕꯥꯅ ꯄꯤꯔꯝꯕꯅꯦ ꯌꯥꯔꯅꯤꯗ ꯑꯩ ꯈꯅꯥ ꯌꯥꯝ ꯅꯨꯡꯉꯥꯏꯇꯦ ꯊꯛꯆꯜꯂꯔꯣꯏꯒꯦ ꯑꯗꯣ ꯃꯔꯨꯞꯇꯒꯤ ꯍꯦꯟꯕ ꯑꯝꯇ ꯂꯩꯇꯕꯅꯤꯀꯣ ꯅꯤꯡꯖꯕꯁꯨ ꯃꯗꯨꯅꯤ ꯄꯥꯝꯖꯕꯁꯨ ꯊꯃꯣꯏꯅ ꯅꯪꯅ ꯄꯥꯝꯃꯦꯒꯨꯝ ꯂꯦꯞꯂꯕꯗ ꯑꯣꯏꯔꯤꯕꯅꯤ ꯌꯥꯎꯔꯤ ꯂꯥꯛꯑꯣꯗꯅ ꯊꯤꯟꯕꯤꯔꯝꯃꯒꯦ ꯌꯥꯗ꯭ꯔ ꯇꯣꯛꯆꯧꯅ
बेबी लाओ ना कोई नहीं मैं जी अब चलो फोन को पुथोक्तना कनादनो ताई काय लेकिना यम लेबी वन सिंजमai ले lau lau din na ai farak ta dong male yai thamo mình bùn bá cái xin nè ôi cái đó bao am chẳng đi ôi cái đó bao am कोई गुम्बदो खाका hello ताई बेबी काय लेकिना मैं यूसी ना मुकरम बोई जाना ए तो सारी के ले लगे ủa cái chào bà trái mình rồi bạn tôi đang đợi tôi lâu lắc gì rồi यानी यानी इन कॉलेज में आते हैं आई मोमो नहीं दंगा सट में चला लागे thôi thôi lão lão लारो है दी तुम फलो दना lão có momo do anh lấy video như lắc đó ओके ओके बेबी लव यू मौ thầm này anh bảo thôi mình lên chọn 이창가 마삭시가 Bienvenido, Estela. Hoi ma'am. Kau ini wajib loh, belum ketemu jalan. Hello? Sarju, kaidaramino? Kaisu tawdeda, sum leramba. Ay imphal da hayeng lakani. Kanggi aroiba, kangnian haibra. Adu yawba. Ado noi bago puna laktoira. Puna laktoine. Oh, inchang ako ba thongamage? Lao. Adudi aina thongbana hena pakchanine. Nang nasa thongbado pakcharoiba. Is, waridi. Nangdi kangsoi thongo, dun hena pakkaniye. Nang thongo, nang thongo. Ay leramage. Kang yawba loiraga halamdai oina charase. Chase. Bobong kaibido. Ado nang aina setnaba maitay fi phajawa amta pibiyo. Ay thiramage nangi phajaba ma. Imphal yoba ka hairo ko. Hoi, hairage. Ay kanomta chawgige. Nungdang win tawrage. Hoi, thamme. Hey bunga, nang ngasidi college to lepo. Ipa thaba ma sakadaba lei. Lai seba do nang ngasidi khra toramo. Hoi pabong. Chalo chalo. Lai seba do ningthi jana to ko. Hey, Chanupi, lakro ne. Hey, Chanupi, aigi tauki mayumsi. Cham bazari ne. Asi ego ko, anadi asi color kari suya ang daba. Hey, Chanupi, tau sula ye ne. Chau pise tau nung sibe ne. Nang hanggoy ba tau ko nuka. Itaw! Itaw yorok pa yam nungay re. Lao, sanga sa lao. Itaw ubasi, saan na nung siba din ito? Itaw, sa ising ka di sabira po. Lamsang lak pa sibu wabra na ito.
Ibema, nang ipagi sida lakpa si wabro. Wadeda. Oho, pare. Ibema, Taye. nasi lai nasi ka sangmin ulo. Che, lao chang ase. Taugi chanu pira. Mane. Cham chauram mene. Chaure ito, chaure. To, yum da ngahak ta potha silaw. Changa se ito. To waram mani ni law. Hello. Pare. Tare. My feet okay delay. Kaidaw lai no. Adu kaidaw jaba no. Kay daw loy no khang din. Kana lai no eh. Mapa ka lak pa ne. Pa lai ngai du luong na batoro ji. Ai la ge lai am. Lao. Thamage ko. Ado, ai diam thajadam. Ubana sumbane habja. Sumdi sumbajan. Do wari phum la to panjalo. Bek macha am kapsal. Ai kap thokra ge. Ai gam chau. Nang palau ro. Se. Ai chaning de. Chaning de ji ta dro. As lao he. Chaning de hai bane. Kai no he, paktre. Chaning de salo. Kai no ni. To. Chak chana batoro si. Chase. Akoy angang singdon kadai chakram no. Ibema, Katai set pra. lao. Sai sing cha si lao. Pamo. Sai sing chana batoro si. Ito. Chabo hoksine. Se, chana batoro si. Cham hoine. Tawag charo ne. ꯑꯩꯅ ꯅꯪ ꯃꯤꯁ ꯌꯥꯝ ꯇꯧꯕꯅꯦ ꯅꯪꯅ ꯑꯩꯒꯤ ꯏꯇꯧꯁꯦ ꯀꯔꯤ ꯈꯪꯗꯕ꯭ꯔꯥ ꯅꯣ ꯑꯩ ꯉꯝꯖꯥ Che, charo. ꯍꯣꯏ ꯆꯥꯔꯒꯦ Kanara? Ay Kyamcha. Karira, ba mo na yutak pa do? Ngakpra. Ayun sumay doron ba siya? Ngakre, adum na tawba do. Nang adu pati hay do kang kitabra. Tajaba. Yam tajaba. Yam nushiba. Aigi lengdre khanba. Mishak amadi leram. Asukuiba matamse. Amuktang ujari khanjaduna. Magi manakta chalubane. Adu wakhan morakpa ngamdabi. Ahenba bama punsiduda leirame. Thajadi. Aigi lepta lepliba khalubane. Karira, adum na hay kiba do. Ay kem tagyan tadre. Hawjikti nang nupadu ka khangnai natro. Karira, adum na hay ba do. Adum na ingonda iral disibi gano. Mitmangda ukibado. Oidabane haidoribra. As, may eksing na hay krone. Karino, pakum pumang amoy daba, wahang yam hang ba do.
ꯃꯃꯥꯏ ꯑꯃꯈꯛ ꯎꯕꯗꯨꯅ ꯑꯁꯦꯡꯕꯅꯤ ꯈꯟꯕꯗꯤ ꯂꯥꯟꯒꯅꯤ. ꯀꯩꯒꯤꯅꯣ? ꯃꯥꯌꯣꯄꯤ, ꯑꯩ ꯅꯪꯕꯨ ꯊꯃꯣꯏ ꯁꯦꯡꯅ ꯅꯨꯡꯁꯤ. ꯂꯩꯀꯥꯏꯅꯦ, ꯑꯗꯨꯝꯅ ꯈꯟꯒꯅꯣ. ꯆꯠꯄꯤꯒꯦ. ꯌꯥꯔꯦ. ꯑꯃꯨꯛ ꯍꯟꯅ ꯑꯩ ꯋꯥꯕ ꯄꯥꯝꯗ꯭ꯔꯦ. ꯅꯥꯀꯟ ꯑꯅꯤꯒꯤ ꯑꯆꯨꯝꯕꯗꯤ ꯅꯪꯒꯤ ꯊꯃꯣꯏꯅ ꯈꯪꯅꯤꯡꯈꯤꯗꯕ꯭ꯔꯥ? ꯑꯣꯏꯔꯣꯏꯗꯕ ꯋꯥꯗ ꯈꯛ ꯃꯇꯝ ꯃꯥꯡꯍꯟꯗꯦ ꯑꯩ. ꯑꯩ ꯍꯣꯁꯇꯦꯜꯗꯒꯤ ꯇꯥꯟꯊꯣꯛꯄꯤꯈ꯭ꯔꯦ ꯍꯥꯏꯕꯗꯤ ꯅꯪ ꯈꯪꯈꯤꯗꯕ꯭ꯔꯥ? ꯑꯩꯅ ꯃꯔꯝ ꯑꯣꯏꯔꯒ ꯅꯪꯉꯣꯟꯗ ꯌꯥꯝ ꯋꯥꯍꯜꯂꯤ ꯅꯠꯇ꯭ꯔꯣ? ꯑꯗꯨꯃꯛꯇꯤ ꯑꯩ ꯍꯥꯏꯈꯤꯗꯦ. ꯑꯩꯅ ꯄꯥꯎ ꯐꯥꯎꯈꯤꯗꯕꯗꯣ. ꯅꯨꯄꯥ ꯑꯃꯒꯤ ꯑꯄꯥꯝꯕ ꯅꯨꯡꯁꯤꯕ ꯑꯩꯁꯨ ꯐꯥꯎꯔꯛꯇꯕ ꯅꯠꯇꯦ. ꯑꯗꯨꯕꯨ ꯑꯩ ꯄꯥꯡꯒꯟ ꯊꯣꯛꯄ ꯉꯝꯈꯤꯗ꯭ꯔꯦ. ꯑꯃꯨꯛ ꯍꯟꯅ ꯑꯩ ꯋꯥꯕ ꯄꯥꯝꯗ꯭ꯔꯦ. ꯅꯥꯀꯟ ꯑꯅꯤꯒꯤ ꯑꯆꯨꯝꯕꯗꯤ ꯅꯪꯒꯤ ꯊꯃꯣꯏꯅ ꯈꯪꯅꯤꯡꯈꯤꯗꯕ꯭ꯔꯥ? ꯑꯣꯏꯔꯣꯏꯗꯕ ꯋꯥꯗ ꯈꯛ ꯃꯇꯝ ꯃꯥꯡꯍꯟꯗꯦ ꯑꯩ. ꯑꯩ ꯍꯣꯁꯇꯦꯜꯗꯒꯤ ꯇꯥꯟꯊꯣꯛꯄꯤꯈ꯭ꯔꯦ ꯍꯥꯏꯕꯗꯤ ꯅꯪ ꯈꯪꯈꯤꯗꯕ꯭ꯔꯥ? ꯑꯩꯅ ꯃꯔꯝ ꯑꯣꯏꯔꯒ ꯅꯪꯉꯣꯟꯗ ꯌꯥꯝ ꯋꯥꯍꯜꯂꯤ ꯅꯠꯇ꯭ꯔꯣ? ꯑꯗꯨꯃꯛꯇꯤ ꯑꯩ ꯍꯥꯏꯈꯤꯗꯦ. ꯑꯩꯅ ꯄꯥꯎ ꯐꯥꯎꯈꯤꯗꯕꯗꯣ. ꯊꯣꯏꯕꯤ, ꯉꯁꯤꯒꯤ ꯊꯧꯗꯣꯛꯁꯦ ꯀꯃꯥꯏꯅ ꯇꯧꯔꯤꯅꯣ? ꯃꯦꯗꯥꯝ, ꯃꯌꯣꯄꯤ, ꯍꯣꯁꯇꯦꯜꯒꯤ ꯔꯨꯜꯁꯦ ꯅꯈꯣꯏꯗ ꯍꯥꯟꯅꯁꯨ ꯍꯥꯏꯈ꯭ꯔꯦ. ꯔꯨꯜꯒꯤ ꯋꯥꯡꯃꯗ ꯊꯕꯛ ꯇꯧꯕꯁꯦ ꯌꯨꯝꯒꯤ ꯃꯤꯁꯨ ꯀꯧꯒꯅꯤ. ꯑꯗꯨꯗꯤ ꯇꯧꯕꯤꯅꯣ ꯃꯦꯝ. ꯅꯦꯛꯁ ꯇꯥꯏꯝꯗꯗꯤ ꯑꯃꯨꯛ ꯍꯟꯅ ꯇꯧꯔꯔꯣꯏꯒꯦ. ꯑꯩꯒꯤꯗꯤ ꯍꯥꯏꯈ꯭ꯔꯦ. ꯑꯇꯣꯞꯄ ꯂꯩꯐꯝ ꯑꯃ ꯊꯤꯅꯕ ꯇꯧꯔꯣ. ꯑꯩ ꯄꯦꯔꯦꯟꯁ ꯀꯧꯔꯒꯦ ꯍꯌꯦꯡ. ꯃꯦꯝ, ꯌꯥꯔꯦ. ꯍꯧꯖꯤꯛꯇꯤ ꯑꯇꯣꯞꯄ ꯂꯩꯔꯤ ꯅꯠꯇ꯭ꯔꯣ? ꯃꯈꯥꯗꯤ? ꯅꯪꯅ ꯈꯟꯈꯤꯕꯗꯣ ꯌꯥꯝ ꯂꯥꯟꯈ꯭ꯔꯦ. ꯁꯤꯃꯔꯌꯣꯟꯗꯤ ꯏꯃꯥꯟꯅꯕꯤꯒ ꯈꯪꯅꯕ ꯑꯣꯏꯈ꯭ꯔꯕꯅꯦ. ꯌꯥꯔꯦ. ꯍꯣꯏ, ꯑꯩꯈꯣꯏꯅ ꯉꯥꯡꯕ ꯋꯥꯗꯤ ꯀꯅꯥꯅ ꯊꯥꯖꯕꯤꯒꯦꯔꯥ? ꯐꯔꯦ. ꯃꯃꯥꯏ ꯑꯃꯈꯛ ꯎꯕ ꯃꯤꯠꯌꯦꯡꯗꯨꯅ ꯃꯅꯨꯡꯒꯤ ꯑꯁꯦꯡꯕ ꯑꯆꯨꯝꯕꯁꯤꯗꯤ ꯑꯗꯨꯃꯛ ꯂꯣꯠꯁꯟꯈ꯭ꯔꯁꯅꯨ. ꯑꯗꯨꯕꯨ ꯑꯦꯛꯖꯥꯝꯆꯥ, ꯁꯤꯃꯗꯤ ꯍꯥꯏꯈ꯭ꯔꯒꯦ. ꯑꯩ ꯉꯁꯤ ꯐꯥꯎꯗ ꯅꯪ ꯅꯠꯇꯕ ꯀꯅꯥꯒꯤ ꯃꯃꯤ ꯑꯩꯒꯤ ꯊꯃꯣꯏꯗ ꯇꯥꯈꯤꯗꯕꯅꯦ. ꯑꯁꯦꯡꯕ ꯈꯪꯉꯛꯄ ꯅꯨꯃꯤꯠꯇ ꯅꯪ ꯑꯩꯕꯨ ꯅꯤꯡꯁꯤꯡꯈꯤꯗꯕ ꯑꯣꯏꯔꯣꯀꯣ. ꯑꯗꯨꯒ ꯅꯪ ꯅꯤꯁꯥꯁꯨ ꯆꯥꯕꯤꯒꯅꯣ. ꯁꯣꯛꯀꯅꯤ. ꯂꯣꯏꯁꯤꯟꯈ꯭ꯔꯣ. ꯑꯩꯁꯨ ꯆꯪꯈ꯭ꯔꯒꯦ. ꯃꯅꯨꯡꯒꯤ ꯑꯁꯦꯡꯕ ꯋꯥꯔꯤ. केबीगेसे चिचे Hello?
ꯀꯩꯗꯩꯅꯣ ꯀꯩꯁꯨꯝ ꯇꯧꯗꯦꯗ ꯁꯨꯝ ꯂꯩꯔꯝꯕ ꯑꯗꯣ ꯆꯥꯛ ꯏꯁꯤꯡ ꯆꯥꯔꯕꯣ ꯆꯥꯔꯦ ꯁꯤꯗꯤ ꯀꯥꯡꯅꯤ ꯑꯩ ꯉꯁꯤ ꯈꯤꯁꯤ ꯊꯤꯜꯂꯛꯀꯅꯤ ꯑꯗꯣ ꯀꯣꯏꯕ ꯆꯠꯂꯨꯁꯦ ꯑꯗꯣ ꯈꯤꯁꯤꯗꯨꯗꯤ ꯊꯤꯜꯂꯛꯑꯒꯦ ꯅꯣꯏ ꯅꯆꯟꯅꯨꯄꯤꯗ ꯄꯤꯔꯝꯃꯒꯦ ꯍꯣꯏ ꯄꯤꯔꯝꯃꯣ ꯑꯩ ꯃꯌꯨꯈꯣꯏꯒꯤ ꯐꯤ ꯑꯝꯇ ꯊꯤꯜꯂꯨꯒꯦꯀꯣ ꯍꯣꯏ ꯕꯤꯠꯇꯤ ꯂꯩꯇꯦ ꯍꯣꯏ ꯐꯔꯦ ꯐꯔꯦ ꯊꯤꯜꯂꯨꯔꯣ ꯍꯣꯏ ꯊꯝꯃꯦꯀꯣ ꯆꯦ ꯁꯤꯗꯅꯤ ꯍꯣꯔꯦꯟ ꯂꯥꯏ ꯇꯣꯡꯉꯒ ꯄꯨꯊꯣꯛꯇꯣꯏꯁꯦ ꯒꯝꯆꯥ ꯍꯣꯔꯦꯟ ꯑꯩꯈꯣꯏ ꯈꯦꯆꯤ ꯃꯌꯥꯝ ꯍꯥꯞꯄꯧꯀꯣ ꯍꯣꯏ ꯍꯣꯏ ꯍꯥꯄꯛꯀꯦ ꯍꯥꯄꯛꯀꯦ ꯆꯠꯁꯤꯔ ꯆꯤꯆꯦ ꯍꯣꯏ ꯆꯤꯆꯦ ꯁꯤꯗ ꯂꯥꯛꯑꯣ ꯅꯪꯅ ꯑꯩꯈꯣꯏ ꯂꯥꯏꯒꯤ ꯀꯥꯡꯁꯤꯒ ꯄꯥꯏꯔꯒ ꯑꯩꯒꯤ ꯅꯥꯛꯇ ꯂꯦꯞꯄꯒ ꯀꯥꯡꯁꯤꯒ ꯈꯤꯡꯕꯗꯣ ꯑꯩꯗꯤ ꯌꯥꯝ ꯌꯦꯡꯅꯤꯡꯉꯤ ꯑꯁꯦꯡꯕ ꯌꯦꯡꯅꯤꯡꯕ꯭ꯔꯥ ꯑꯁꯦꯡꯕ ꯌꯦꯡꯅꯤꯡꯉꯦ ꯑꯗꯣ ꯃꯥꯌꯣꯞꯀꯤ ꯄꯨꯟꯁꯤ ꯂꯝꯕꯤꯁꯦ ꯏꯇꯣꯝ ꯆꯠꯂꯝꯃꯕ ꯑꯀꯥꯏꯕ ꯀꯌꯥꯅꯤ ꯅꯥꯏꯇꯣꯝ ꯆꯠꯄ ꯂꯝꯕꯤ ꯃꯄꯨꯡ ꯐꯥꯗ꯭ꯔꯕ ꯈꯨꯌꯦꯛ ꯑꯃꯒꯨꯝꯕꯅꯤ ꯃꯆꯨ ꯌꯥꯎꯗ꯭ꯔꯕ ꯂꯩꯔꯥꯡꯒꯤ ꯂꯩꯅꯥꯒꯨꯝꯅ ꯎꯔꯤꯕꯁꯤ ꯀꯔꯤꯒꯤꯅꯣ ꯑꯗꯨꯗꯤ ꯈꯪꯗꯦꯅꯦ ꯆꯣꯔꯣꯟ ꯃꯥꯟꯕ ꯋꯥꯍꯪ ꯃꯌꯥꯝ ꯑꯃ ꯄꯨꯟꯁꯤꯜꯂꯒ ꯑꯩꯉꯣꯟꯗ ꯂꯤꯕꯗꯣ ꯀꯩꯒꯤꯔꯅꯦ ꯃꯁꯤ ꯑꯩꯒꯤ ꯁ꯭ꯇꯥꯏꯜꯅꯤ ꯆꯣꯏꯔꯣꯟꯅ ꯊꯃꯣꯏꯅꯨꯡꯗ ꯊꯝꯕ ꯀꯅꯥꯕꯨ ꯈꯨꯗꯨꯝ ꯆꯟꯗꯨꯅ ꯏꯅꯥꯛꯇ ꯄꯣꯔꯣꯟꯕ ꯉꯝꯕꯗꯨꯅꯤ ꯑꯩꯅ ꯄꯥꯝꯃꯤꯁꯤ ꯑꯁ ꯍꯟꯖꯤꯟ ꯍꯟꯖꯤꯟ ꯍꯥꯏꯅꯦ ꯑꯗꯨꯝꯅ ꯍꯟꯖꯤꯟ ꯍꯟꯖꯤꯟ ꯍꯥꯏꯕꯗꯣ ꯀꯩꯒꯤꯔꯅꯦ ꯐꯤꯂꯝ ꯃꯥꯜꯍꯟꯒꯅꯣ ꯅꯦꯆꯔꯦꯜ ꯇꯥꯍꯜꯂꯣ ꯍꯩꯅꯗꯦ ꯅꯪꯅ ꯑꯃ ꯑꯣꯏꯔꯀꯥꯟꯗ ꯏꯕꯥꯅꯤ ꯑꯦꯜꯕꯝꯗ ꯀꯨꯝꯃꯤꯟꯅꯁꯤꯀꯣ ꯀꯨꯝꯕꯨꯗꯤ ꯀꯨꯝꯅꯤꯡꯉꯦ ꯑꯗꯣ ꯑꯩ ꯈꯥꯕ ꯅꯠꯇꯗꯤ ꯇꯜꯂꯦ ꯈꯥꯕ ꯌꯥꯝ ꯄꯥꯝꯕꯩ ꯋꯥꯅꯤꯅꯦ ꯄꯥꯝꯃꯦ ꯃꯥꯁꯦ ꯌꯥꯝ ꯉꯥꯎꯋꯦ ꯍꯌꯦꯡꯗꯩꯗꯤ ꯈꯥꯕ ꯃꯥꯟꯅꯕ ꯁꯪꯕꯁꯦ ꯀꯛꯊꯔꯒꯦ ꯈꯥꯕ ꯃꯥꯜꯂꯀꯥꯟꯗ ꯑꯦꯜꯕꯝ ꯀꯨꯝꯃꯤꯟꯅꯁꯤꯀꯣ ꯆꯦ ꯈꯤꯡꯉꯣ
ꯑꯩ ꯍꯩꯇꯦꯗ ꯅꯪ ꯆꯤꯡꯉꯣ ꯑꯥꯏꯒꯦꯝꯆꯥ ꯂꯩ ꯈꯔ ꯄꯤꯌꯣ ꯃꯅꯨꯡꯗ ꯂꯩꯔꯝꯅꯤ ꯅꯪ ꯂꯧꯊꯣꯛꯑꯣ ꯆꯠꯂꯣ Happy Kanglen. Ngasi Bambole Koigi Asawo Festival se Yawula Paginamakta Tagaseri. Amtangai ko Nahan ki thokdok to ayam lankre. Nang manungsiba aigi thamoida lengduna lei adubu aigi nungsiba se matam punamakta latnaduna ta lakibane aina namonda lana lorangibasi yai adusu nakalamaka uraga oirambasi yai tawbatabu nang tabu uzaradi khanduna namit khuding nangi nakta lakchakibane aise singmayona namonda naksanaba honabadusu aidi khangmudre ai nupa thoktre na khalambasi yai adubu ai nupani nupa amagi apama nungsiba aishu phorktaba nate adubu ai pangathokpadi ngamkitra adubu ai nangbudi thamoi sengna nungsiruri. Happy Kanglen Tombok Nungaitaba kem khalano punsida nungaiba yaifaba duk moikhro ko chatpige Ayamcha Ega oh Ega Joy Ega nasi hawai jakai tro khangde nangbu saga thalabo Thaktrida kaidin chana Jagem pomne na hawai jalok lai ne ado hawai jado sagem pamasa da bukuireba na hore khartila kira hoi chaga to pura long ne ai imana ngai ramani mi nangbo thenge ba utholo thorani da 오 따리보 오 따리보 taribo gai jel 오 따리보 아오자도 마요 모흠다가 자도 글라스 아니다 솔로해 바리 줄라에바 Hoy Ayamcha puthorage 팅날래 다제다나 눈시부부 심비마라